ꯃꯈꯜꯁꯤꯗꯤ ꯄꯥꯎꯁꯥ ꯖꯒꯣꯏ ꯍꯥꯏꯔꯤꯕ ꯖꯒꯣꯏꯁꯤ ꯐꯥꯒꯤ ꯖꯨꯒꯥꯏ ꯑꯋꯥꯏ ꯑꯄꯟ ꯇꯧꯗꯨꯅ ꯏꯁꯩ ꯁꯛꯇꯨꯅ ꯍꯔꯥꯎ ꯃꯊꯣꯏ ꯀꯥꯅ ꯖꯒꯣꯏ ꯁꯥꯗꯨꯅ ꯈꯨꯕꯥꯛ ꯈꯨꯗꯨꯅ ꯂꯩꯗꯨꯅ ꯆꯣꯡꯗꯨꯅ ꯍꯔꯥꯎ ꯇꯌꯥꯝꯅ ꯐꯣꯡꯗꯣꯛꯄ ꯖꯒꯣꯏ ꯃꯈꯜ ꯑꯃꯅꯤ ꯄꯥꯎꯁꯥ ꯖꯒꯣꯏ ꯑꯁꯤ ꯂꯥꯏ ꯍꯔꯥꯎꯕꯒꯤ ꯃꯅꯨꯡꯗ ꯄꯥꯊꯣꯏꯕꯤ ꯖꯒꯣꯏ ꯂꯣꯏꯔꯕ ꯃꯇꯨꯡꯗ ꯁꯥꯕ ꯖꯒꯣꯏꯅꯤ ꯂꯥꯏꯅꯤꯡꯊꯧ ꯂꯥꯏꯔꯦꯝꯕꯤ ꯑꯅꯤ ꯃꯥꯏꯀꯩ ꯃꯥꯏꯀꯩ ꯂꯦꯞꯇꯨꯅ ꯁꯛꯇꯨꯅ ꯁꯥꯕ ꯖꯒꯣꯏꯅꯤ ꯁꯝꯅ ꯍꯥꯏꯔꯕꯗ ꯏꯁꯩ ꯁꯅꯝꯀꯣꯛꯁꯤ ꯃꯀꯣꯛꯁꯤ ꯁꯅꯃꯟꯁꯤ ꯃꯍꯟꯁꯤ ꯄꯥꯈꯪ ꯁꯥꯅꯩ ꯑꯣꯏꯅꯁꯤ ꯂꯧꯕꯤꯔꯁꯤ ꯄꯥꯎꯁꯥꯒꯤ
century.